ꯅꯨꯃꯤꯠꯇꯨ ꯍꯧꯈ꯭ꯔꯦ꯫ ꯄꯥꯟꯊꯣꯏꯍꯣꯏꯁꯨ ꯃꯆꯥꯅꯨꯄꯤꯒꯤ ꯍꯣꯁꯄꯤꯇꯥꯜꯗ ꯆꯠꯅꯕ ꯍꯥꯏꯗꯨꯅ ꯂꯣꯏꯁꯤꯜꯂꯤ꯫ ꯄꯥꯟꯊꯣꯏꯅ, "ꯆꯟ, ꯂꯣꯏꯔꯕꯣ ꯅꯪꯕꯣ?" ꯅꯤꯡꯊꯤ ꯃꯥꯒꯤ ꯀꯥꯗꯒꯤ ꯈꯨꯝꯂꯛꯏ, "ꯂꯣꯏꯔꯦ꯫" ꯑꯁꯤ ꯍꯥꯏꯔꯒ ꯃꯊꯟꯇ ꯑꯃꯨꯛ ꯁꯣꯜꯂꯤ꯫ "ꯑꯩꯁꯤꯅ ꯀꯔꯤ ꯅꯥꯔꯤꯅꯣ ꯈꯪꯗꯦ꯫ ꯁꯣꯔꯅꯁꯨ ꯍꯣꯟꯕ ꯋꯥꯔꯤꯕ꯫ ꯁꯤꯔꯝꯗꯥꯏꯒꯤꯔ ꯈꯪꯗꯦ꯫ ꯏꯃꯥꯒ ꯕꯕꯥꯒꯗꯁꯨ ꯍꯥꯏꯖꯗ꯭ꯔꯕꯅꯤ, ꯃꯣꯏ ꯄꯥꯈꯠꯅꯤ ꯈꯟꯕꯗ꯫" ꯑꯁꯤ ꯍꯥꯏꯔꯒ ꯃꯥꯒꯤ ꯀꯥꯗꯨꯗꯒꯤ ꯊꯣꯛꯂꯛꯏ꯫ ꯄꯥꯟꯊꯣꯏꯅ, "ꯂꯥꯛꯑꯣ, ꯂꯥꯛꯑꯣ, ꯅꯪ ꯕꯕꯥꯁꯨ ꯉꯥꯏ ꯂꯩꯔꯕꯅꯤ꯫" ꯅꯤꯡꯊꯤꯅ, "ꯎꯝ꯫ ꯑꯗꯨ ꯆꯟ, ꯅꯪ ꯍꯧꯖꯤꯛꯇꯤ ꯀꯣꯛ ꯉꯥꯎꯕꯒꯗꯤ ꯇꯧꯗ꯭ꯔꯕꯣ?" "ꯎꯝ, ꯀꯣꯛ ꯉꯥꯎꯕꯗꯤ ꯇꯧꯗ꯭ꯔꯦꯗ꯫" "ꯅꯪꯒꯤ ꯉꯔꯥꯡꯒꯤ ꯃꯇꯧꯗꯣ ꯃꯃꯥꯗꯤ ꯄꯪꯄꯥꯗ ꯄꯥꯈꯠꯂꯤ꯫ ꯅꯪꯅ ꯉꯔꯥꯡꯒꯤ ꯑꯗꯨꯝꯅ ꯇꯧꯗꯅ ꯇꯧꯔꯛꯏꯁꯦ ꯀꯌꯥꯝꯗꯤ ꯀꯨꯏꯔꯦ? ꯑꯗꯨ ꯅꯪ ꯅꯁꯥꯗꯤ ꯀꯩꯁꯨ ꯇꯧꯗꯕ ꯅꯠꯇ꯭ꯔꯣ?" "ꯎꯝ꯫" "ꯐꯔꯦ, ꯐꯔꯦ, ꯑꯗꯨꯗꯤ ꯂꯥꯛꯑꯣ꯫" ꯑꯁꯤ ꯍꯥꯏꯔꯒ ꯃꯃꯥ ꯃꯆꯥꯗꯨ ꯆꯠꯈ꯭ꯔꯦ꯫ ꯅꯤꯉꯣꯜ ꯆꯥꯛꯁꯪꯗꯨꯗ ꯆꯥꯗꯨ ꯂꯣꯟꯅ ꯂꯣꯟꯅ ꯋꯥꯈꯜꯗꯁꯨ, "ꯑꯩꯈꯣꯏ ꯏꯟꯗꯣꯝꯆꯥꯅ ꯈꯜꯂꯤꯁꯤꯕꯨ ꯀꯩꯅꯣ? ꯑꯩꯉꯣꯟꯗꯁꯨ ꯀꯩꯁꯨ ꯍꯥꯏꯗꯅ ꯃꯥꯅ ꯍꯦꯛꯇ ꯂꯨꯍꯣꯡꯅꯕ ꯁꯤꯜꯂꯤꯁꯤꯕꯣ?" ꯇꯥꯟꯖꯥꯗꯨꯗ ꯑꯅꯤꯇꯥ ꯆꯪꯂꯛꯑꯒ, "ꯑꯕꯦ, ꯅꯪꯕꯨ ꯆꯥꯗꯨ ꯂꯣꯏꯗ꯭ꯔꯤꯕꯣ?" ꯅꯤꯉꯣꯜꯅ, "ꯂꯣꯏꯔꯦ ꯏꯟꯗꯣꯝꯆꯥ꯫" "ꯂꯣꯏꯁꯤꯜꯂꯣ, ꯂꯣꯏꯁꯤꯜꯂꯣ, ꯆꯥꯗꯨ ꯄꯨꯊꯣꯛꯑꯣ꯫ ꯅꯣꯏ ꯗꯥ ꯄꯥꯏꯈꯣꯝꯕꯒꯤ ꯕꯕꯥꯅꯁꯨꯅꯦ ꯅꯪꯒ ꯋꯥꯔꯤ ꯈꯔ ꯁꯥꯟꯅꯒꯦꯌꯦ꯫" "ꯎꯝ꯫ ꯑꯗꯣ ꯃꯥꯅ ꯍꯪꯂꯛꯄ ꯈꯨꯗꯤꯡ ꯂꯣꯏꯅ ꯌꯥꯏ ꯍꯥꯏꯒꯗꯕꯅꯤ꯫ ꯄꯥꯝꯗꯦ ꯍꯥꯏꯕ ꯌꯥꯗꯦꯀꯣ꯫ ꯏꯟꯗꯣꯝꯆꯥꯅ ꯁꯤꯜꯂꯤꯁꯦ ꯅꯪ ꯅꯨꯡꯉꯥꯏꯅꯕꯅꯤ꯫ ꯅꯪꯅ ꯃꯣꯏꯒꯤ ꯃꯌꯨꯝꯗ ꯂꯩꯔꯗꯤ ꯅꯨꯡꯉꯥꯏꯅ ꯂꯩꯗꯣꯏꯅꯤ꯫" ꯎꯝ꯫ ꯑꯅꯤꯇꯥ ꯅꯣꯛꯃꯤ ꯅꯣꯛꯃꯤ ꯇꯧꯔꯒ, "ꯆꯥꯗꯣ ꯄꯨꯊꯣꯛꯂꯒ ꯊꯣꯛꯂꯛꯑꯣꯀꯣ꯫" ꯑꯁꯤ ꯍꯥꯏꯔꯒ ꯊꯣꯛꯈ꯭ꯔꯦ꯫ ꯑꯅꯤꯇꯥ ꯊꯣꯛꯈ꯭ꯔꯒ ꯅꯤꯉꯣꯜ ꯃꯄꯤ ꯏꯔꯥ ꯆꯦꯟꯅ, "ꯑꯩꯒꯤꯁꯨ ꯏꯃꯥ ꯕꯕꯥ ꯂꯩꯔꯝꯂꯗꯤ ꯑꯩꯅ ꯄꯥꯝꯗꯕꯁꯦ ꯃꯣꯏꯗꯤ ꯈꯪꯍꯜꯂꯝꯒꯗꯕꯅꯤ꯫ ꯑꯩꯁꯦ ꯌꯥꯝ ꯇꯣꯜꯂꯤꯀꯣ꯫ ꯑꯩꯒꯤ ꯑꯣꯏꯕ ꯋꯥꯍꯩ ꯑꯃꯠꯇꯁꯨ ꯇꯥꯕꯤꯅꯕ ꯀꯅꯥꯁꯨ ꯂꯩꯇꯦ꯫ ꯑꯃꯨꯛ ꯃꯄꯤꯗꯨ ꯁꯠ ꯁꯠ ꯇꯩꯊꯣꯛꯂꯒ, "ꯑꯩ ꯃꯣꯏꯅ ꯁꯤꯜꯂꯤꯁꯦ ꯑꯩ ꯌꯥꯕ ꯉꯝꯂꯣꯏꯌꯦ꯫" ꯑꯅꯤꯇꯥꯅ ꯑꯃꯨꯛ ꯀꯧꯔꯛꯏ, "ꯑꯕꯦ, ꯊꯣꯛꯂꯛꯑꯣꯅꯦ ꯅꯪꯕꯣ꯫" ꯑꯅꯤꯇꯥꯅ ꯍꯥꯏꯔꯛꯄꯗꯨꯗ ꯅꯤꯉꯣꯜ ꯆꯥꯗꯨ ꯄꯨꯊꯣꯛꯂꯒ ꯊꯣꯛꯂꯛꯏ꯫ ꯑꯗꯨꯒ ꯆꯥꯗꯨ ꯑꯃꯨꯛ ꯂꯩꯔꯤꯕ ꯃꯤꯁꯤꯡꯗꯨꯗ ꯑꯃꯃꯝ ꯄꯤꯔꯝꯂꯒ ꯆꯪꯈꯤꯒꯦ ꯇꯧꯕꯗ ꯅꯣꯡꯌꯥꯏꯅ ꯍꯥꯏꯔꯛꯏ, "ꯏꯕꯦꯝꯃ ꯅꯪꯂꯥ ꯑꯩꯈꯣꯏ ꯄꯥꯏꯈꯣꯝꯕꯒꯤꯁꯦ?" ꯅꯤꯉꯣꯜꯅ ꯈꯨꯝꯗ꯭ꯔꯤꯀꯥꯟꯗ ꯑꯅꯤꯇꯥꯅ ꯁꯠ ꯈꯨꯝꯂꯛꯏ, "ꯃꯥꯅꯤ, ꯃꯥꯅꯤ ꯇꯥꯏꯉꯣ, ꯏꯆꯥꯅꯨꯄꯤꯁꯤꯅꯤ꯫" ꯅꯣꯡꯌꯥꯏ ꯃꯣꯃꯣꯟ ꯅꯣꯛꯂꯒ, "ꯐꯝꯃꯨ, ꯕꯕꯥꯒ ꯋꯥꯔꯤ ꯁꯥꯁꯤ꯫" ꯅꯤꯉꯣꯜ ꯇꯞꯅ ꯐꯝꯊꯔꯛꯏ꯫ ꯅꯣꯡꯌꯥꯏꯅ, "ꯅꯪꯒꯤ ꯃꯔꯝꯗ ꯏꯆꯥꯅꯨꯄꯥꯅ ꯂꯣꯏꯅ ꯍꯥꯏꯔꯦ꯫ ꯑꯗꯨꯗꯁꯨ ꯅꯠꯇꯦ, ꯅꯪꯒꯤ ꯏꯟꯗꯣꯝꯆꯥꯅꯁꯨ ꯍꯥꯏꯔꯦ꯫ ꯑꯗꯨ ꯃꯣꯏꯅ ꯍꯥꯏꯔꯁꯨ ꯑꯩ ꯏꯆꯥꯗ ꯑꯃꯨꯛ ꯍꯪꯗꯣꯏꯅꯤ꯫" ꯅꯤꯉꯣꯜ ꯇꯨꯃꯤꯟꯅ ꯇꯥꯔꯤ꯫ ꯅꯣꯡꯌꯥꯏꯅ ꯃꯈꯥ ꯇꯥꯔꯛꯏ, "ꯅꯪ ꯑꯩꯈꯣꯏꯅ ꯁꯤꯜꯂꯤꯁꯦ ꯅꯁꯥꯅ ꯌꯥꯅꯤꯡꯂꯕ꯭ꯔꯥ?" ꯅꯤꯉꯣꯜꯅ, "ꯑꯩ..." ꯑꯅꯤꯇꯥ ꯃꯔꯛ ꯊꯠꯂꯒ ꯅꯤꯉꯣꯜꯗ ꯃꯔꯧ ꯂꯩꯅ ꯌꯦꯡꯂꯒ, "ꯍꯥꯏꯔꯣ, ꯍꯥꯏꯔꯣ, ꯏꯀꯥꯏꯒꯅꯨ, ꯐꯖꯅ ꯍꯥꯏꯌꯨ꯫" ꯅꯤꯉꯣꯜ ꯑꯅꯤꯇꯥꯒꯤ ꯃꯤꯠꯌꯦꯡꯗꯨ ꯈꯪꯕꯅ ꯃꯥꯅ ꯍꯥꯏꯗꯣꯏꯁꯤꯒ ꯀꯤꯗꯤ ꯀꯤꯔꯦ, ꯑꯗꯨꯕꯨ ꯍꯥꯏꯗꯕ ꯌꯥꯗꯦ ꯈꯜꯂꯒ ꯍꯥꯏꯔꯛꯏ, "ꯑꯩ ꯂꯨꯍꯣꯡꯕ ꯄꯥꯝꯗꯦ꯫ ꯑꯩ ꯃꯣꯏꯅ ꯁꯤꯜꯂꯤꯁꯦ ꯑꯩ ꯄꯥꯝꯗꯦ ꯕꯕꯥ꯫ ꯗꯥꯏ ꯄꯥꯏꯈꯣꯝꯕꯗꯤ ꯑꯩꯒꯤ ꯏꯕꯨꯡꯃꯛꯅꯤ ꯈꯜꯂꯤ꯫" ꯅꯣꯡꯌꯥꯏ ꯍꯥꯏꯐꯦꯠ ꯑꯅꯤꯇꯥꯗ ꯌꯦꯡꯂꯛꯏ꯫ ꯑꯅꯤꯇꯥꯁꯨ ꯃꯃꯥꯏꯗ ꯅꯣꯟꯊꯔꯒ ꯂꯩ꯫ ꯑꯗꯨꯕꯨ ꯅꯤꯉꯣꯜꯗꯗꯤ ꯐꯨꯅꯤꯡꯕꯅ ꯃꯈꯨꯠꯀꯗꯨ ꯃꯔꯦꯡ ꯃꯔꯦꯡ ꯆꯠꯂꯕꯅꯤ꯫ ꯅꯣꯡꯌꯥꯏꯍꯣꯏ ꯂꯩꯕꯗꯨꯗ ꯀꯩꯁꯨ ꯍꯥꯏꯔꯛꯇꯦ꯫ ꯅꯤꯉꯣꯜꯗꯤ ꯀꯤꯔꯨꯞ ꯀꯤꯔꯨꯞ ꯑꯅꯤꯇꯥꯗ ꯌꯦꯡꯂꯒ ꯂꯩ꯫ ꯅꯣꯡꯌꯥꯏꯅ, "ꯐꯔꯦ, ꯏꯆꯥꯒꯤ ꯋꯥ ꯇꯥꯕꯁꯦ꯫ ꯌꯥꯅꯤꯡꯗ꯭ꯔꯗꯤ ꯌꯥꯅꯤꯡꯗꯦ ꯍꯥꯏꯒꯗꯕꯅꯤꯀꯣ꯫ ꯌꯥꯔꯦ, ꯌꯥꯔꯦ, ꯆꯪꯉꯣ, ꯆꯪꯉꯣ꯫" ꯅꯤꯉꯣꯜꯗꯨ ꯏꯃꯨꯡꯗ ꯆꯪꯈ꯭ꯔꯦ꯫ ꯅꯣꯡꯌꯥꯏ ꯁꯥꯎꯔꯞꯅ, "ꯑꯅꯤꯇꯥ, ꯀꯔꯤꯅꯣ ꯇꯧꯔꯤꯁꯦ?" ꯑꯅꯤꯇꯥꯅ, "ꯇꯥꯏꯉꯣ, ꯑꯝꯇ ꯁꯥꯎꯕꯤꯅꯨ꯫ ꯑꯉꯥꯡ ꯑꯣꯏꯔꯤ ꯇꯧꯔꯤꯅꯦ, ꯑꯩ ꯌꯥꯅꯕ ꯁꯤꯟꯖꯔꯛꯀꯦ꯫" "ꯑꯅꯤꯇꯥ, ꯊꯥꯖꯕ ꯃꯥꯡꯍꯟꯒꯅꯨ꯫ ꯅꯪꯅ ꯐꯖꯅ ꯊꯦꯝꯃꯨ꯫ ꯑꯩꯒꯤ ꯏꯆꯥꯅ ꯄꯥꯝꯈ꯭ꯔꯗꯤ ꯂꯧꯗꯅꯁꯨ ꯇꯣꯛꯑꯣꯏ꯫ ꯑꯗꯨꯅ ꯅꯪ ꯅꯁꯥꯅ ꯈꯪꯅ ꯁꯤꯜꯂꯨ꯫ ꯊꯕꯛꯁꯦ ꯐꯣꯔꯁꯇꯁꯨ ꯇꯧꯔꯣꯏꯁꯤ꯫ ꯅꯪꯅ ꯐꯖꯅ ꯌꯥꯅꯕ ꯁꯤꯜꯂꯨ꯫ ꯌꯥꯗ ꯌꯥꯗ꯭ꯔꯒꯅ ꯍꯥꯏꯔꯛꯎ꯫ ꯐꯅꯤ ꯇꯥꯏꯉꯣ꯫ ꯐꯔꯦ, ꯑꯗꯨꯗꯤ ꯑꯩꯈꯣꯏ ꯑꯃꯨꯛ ꯆꯠꯈ꯭ꯔꯒꯦ꯫" ꯅꯣꯡꯌꯥꯏꯗꯨ ꯆꯠꯈ꯭ꯔꯦ꯫ ꯃꯣꯏ ꯆꯠꯈ꯭ꯔꯕ ꯃꯇꯨꯡ ꯑꯅꯤꯇꯥ ꯉꯁꯥꯏꯈꯩꯒꯤ ꯑꯁꯥꯎꯕꯗꯨ ꯃꯄꯥꯟ ꯊꯣꯛꯂꯛꯏ꯫ ꯈꯣꯟꯖꯦꯜ ꯋꯥꯡꯂꯞ ꯅꯤꯉꯣꯜꯗꯨ ꯂꯥꯛꯇꯅ ꯀꯧꯔꯛꯏ꯫ "ꯑꯩ, ꯑꯕꯦ, ꯊꯣꯛꯂꯛꯎ ꯂꯥꯎ!" ꯅꯤꯉꯣꯜ ꯌꯥꯝ ꯀꯤꯅ ꯇꯞꯂꯤ ꯇꯞꯂꯤ ꯊꯣꯛꯂꯛꯑꯒ ꯑꯅꯤꯇꯥꯒꯤ ꯃꯅꯥꯛꯇ ꯂꯦꯞꯄꯤ꯫ ꯑꯅꯤꯇꯥ ꯁꯥꯎꯅ, "ꯑꯩꯅ ꯉꯁꯥꯏ ꯅꯉꯣꯟꯗ ꯀꯔꯤ ꯍꯥꯏꯒꯦ?" ꯑꯁꯤ ꯍꯥꯏꯔꯒ ꯃꯃꯥꯏꯗ ꯈꯨꯄꯥꯛꯅ ꯊꯥꯔꯛꯏ꯫ ꯅꯤꯉꯣꯜ ꯆꯩꯅꯥꯈꯣꯡꯗꯨ ꯈꯥꯡꯕ ꯑꯣꯏꯅ ꯃꯃꯥꯏꯗꯨ ꯃꯈꯨꯠꯇꯨꯅ ꯄꯥꯏꯁꯤꯜꯂꯤ, ꯋꯥꯗꯤ ꯉꯥꯡꯂꯛꯇꯦ꯫ "ꯑꯩꯕꯨ ꯁꯣꯛꯍꯟꯕ ꯃꯤꯅꯥꯏ ꯅꯨꯄꯤ, ꯅꯃꯥ ꯅꯄꯥ ꯃꯊꯣꯡ ꯃꯔꯝ ꯈꯪꯗꯕꯒꯤ ꯃꯆꯥꯅꯤꯅ ꯃꯊꯣꯡ ꯃꯔꯝ ꯈꯪꯗꯕ ꯊꯕꯛ ꯇꯧꯏꯅꯦ!" ꯑꯁꯤ ꯍꯥꯏꯔꯒ ꯑꯃꯨꯛ ꯐꯨꯕ ꯍꯧꯔꯛꯏ꯫ ꯅꯤꯉꯣꯜ ꯍꯥꯏꯕꯗꯤ ꯉꯝꯗ ꯀꯞꯂꯒ, "ꯗꯣꯝꯆꯥ, ꯑꯩꯕꯨ ꯐꯨꯕꯤꯅꯨ, ꯑꯩ ꯁꯣꯏꯈ꯭ꯔꯦ꯫" "ꯀꯔꯤꯒꯤ ꯁꯣꯏꯕ? ꯍꯥ? ꯑꯩꯅ ꯅꯉꯣꯟꯗ ꯀꯔꯤ ꯍꯥꯏꯌꯨ ꯍꯥꯏꯒꯦ? ꯅꯪ ꯍꯥꯠꯇꯣꯛꯎꯔꯣ ꯍꯥ? ꯅꯪ ꯉꯁꯤ ꯅꯊꯤꯕꯣꯡ ꯆꯥꯛꯀ ꯆꯥꯕ ꯌꯥꯔꯣꯏ ꯍꯥꯏꯁꯤꯅꯤ꯫" ꯑꯅꯤꯇꯥꯗꯨ ꯑꯗꯨ ꯍꯥꯏꯔꯒ ꯁꯥꯎꯅ ꯏꯃꯨꯡꯗ ꯆꯪꯈ꯭ꯔꯦ꯫ ꯅꯤꯉꯣꯜ ꯀꯞꯂꯒ ꯂꯩꯍꯧꯏ꯫ ꯅꯤꯉꯣꯜꯅ ꯀꯞꯄꯗꯨ ꯇꯥꯕꯅꯔ ꯈꯪꯗꯦ, ꯔꯥꯅꯤꯗꯨ ꯏꯁꯣꯟ ꯁꯣꯟꯈꯩ ꯇꯞꯅ ꯊꯣꯛꯂꯛꯑꯒ, "ꯏꯁꯨꯊꯣꯏ꯫" ꯃꯕꯣꯛꯅ ꯀꯧꯕꯗꯨ ꯇꯥꯕꯗ ꯃꯄꯤꯗꯨ ꯁꯠ ꯁꯠ ꯇꯩꯊꯣꯛꯂꯒ ꯔꯥꯅꯤꯒꯤ ꯃꯅꯥꯛꯇ ꯆꯪꯂꯛꯑꯒ, "ꯑꯕꯣꯛ, ꯀꯩꯗꯧꯕꯒꯤ ꯊꯣꯛꯂꯛꯏꯅꯣ ꯁꯤꯗ? ꯏꯃꯨꯡꯗ ꯑꯗꯨꯝ ꯂꯩꯌꯨ ꯌꯥꯗ꯭ꯔꯣ?" "ꯅꯪꯅ ꯀꯞꯂꯒ ꯂꯩꯕꯗꯨ ꯃꯣꯏꯅ ꯇꯥꯗꯨꯅ ꯂꯩꯕ ꯉꯝꯂꯁꯨ ꯑꯕꯣꯛꯅ ꯀꯔꯝꯅ ꯇꯥꯗꯨꯅ ꯂꯩꯒꯅꯤ?" ꯅꯤꯉꯣꯜ ꯀꯞꯂꯒ, "ꯑꯕꯣꯛ, ꯑꯩ ꯀꯞꯇꯤꯌꯦ꯫" ꯑꯁꯤ ꯍꯥꯏꯔꯒ ꯍꯤꯛ ꯍꯤꯛ ꯀꯞꯊꯣꯔꯛꯏ꯫ ꯔꯥꯅꯤꯅ, "ꯑꯕꯣꯛꯁꯦ ꯏꯁꯨꯒꯤ ꯈꯟꯕꯗ ꯁꯤꯕ ꯉꯝꯂꯣꯏꯗꯧꯔꯦ꯫ ꯑꯕꯣꯛ, ꯏꯕꯥꯅꯤ ꯌꯨꯝ ꯊꯥꯗꯣꯛꯂꯒ ꯆꯠꯈ꯭ꯔꯁꯤꯔꯥ? ꯑꯕꯣꯛꯁꯤ ꯅꯪꯒꯤ ꯅꯇꯧ ꯌꯦꯡꯕ ꯉꯝꯗ꯭ꯔꯦ꯫" ꯅꯤꯉꯣꯜ ꯃꯄꯤ ꯇꯞ ꯇꯞ ꯇꯥꯔꯒ, "ꯑꯕꯣꯛ, ꯅꯠꯇꯤꯌꯦ꯫ ꯀꯞꯀꯅꯨ꯫ ꯂꯥꯎ, ꯏꯃꯨꯡꯗ ꯆꯪꯉꯁꯦ꯫" ꯑꯁꯤ ꯍꯥꯏꯔꯒ ꯏꯃꯨꯡꯗ ꯆꯪꯃꯤꯟꯅꯈ꯭ꯔꯦ꯫ ꯁꯣꯝꯗꯅ ꯄꯥꯏꯈꯣꯝꯕ ꯁꯥꯎꯅ ꯃꯥꯒꯤ ꯀꯥꯗ ꯂꯩ꯫ "ꯀꯩꯁꯨ ꯂꯩꯇꯕ ꯅꯪꯅ ꯕꯕꯥꯕꯨ ꯆꯣꯞꯍꯜꯂꯛꯄ꯫ ꯅꯪꯗꯤ ꯑꯩꯒꯤ ꯑꯣꯏꯗꯅ ꯇꯣꯛꯂꯣꯏ꯫ ꯅꯪꯕꯨ ꯂꯧꯕ ꯉꯝꯗ꯭ꯔꯕ ꯑꯩ ꯄꯥꯏꯈꯣꯝꯕ ꯅꯠꯇ꯭ꯔꯦ꯫" ꯑꯁꯤ ꯍꯥꯏꯔꯒ ꯁꯥꯎꯅ ꯃꯥꯒꯤ ꯀꯥꯗꯒꯤ ꯊꯣꯛꯂꯛꯑꯒ ꯒꯥꯔꯤꯗꯨ ꯊꯧꯗꯣꯛꯂꯒ ꯊꯣꯛꯈ꯭ꯔꯦ꯫ ꯑꯁꯨꯝꯅ ꯇꯧꯗꯅ ꯅꯨꯃꯤꯠ ꯈꯔꯅꯤꯗꯤ ꯍꯧꯈ꯭ꯔꯦ꯫ ꯂꯥꯡꯂꯦꯟꯒꯤ ꯂꯨꯍꯣꯡꯕ ꯅꯨꯃꯤꯠꯅꯤ꯫ ꯑꯗꯨꯕꯨ ꯅꯤꯡꯊꯤ ꯂꯨꯍꯣꯡꯕꯗꯨ ꯌꯥꯎꯕ ꯐꯪꯗ꯭ꯔꯦ꯫ ꯐꯃꯨꯡꯗ ꯇꯥꯗꯨꯅ ꯂꯩꯔꯦ꯫ ꯅꯤꯡꯊꯤ ꯋꯥꯈꯜꯗ, "ꯂꯥꯡꯂꯦꯟ, ꯅꯪ ꯑꯩꯕꯨ ꯁꯥꯎꯅꯨꯀꯣ꯫ ꯅꯪꯒꯤ ꯂꯨꯍꯣꯡꯕ ꯌꯥꯎꯕ ꯐꯪꯗ꯭ꯔꯦ ꯑꯩ꯫ ꯌꯥꯎꯗꯤ ꯌꯥꯝ ꯌꯥꯎꯅꯤꯡꯉꯤ, ꯑꯗꯨꯕꯨ ꯑꯩꯒꯤ ꯐꯤꯕꯝꯁꯤꯗ ꯌꯥꯎꯕꯗꯤ ꯉꯝꯗ꯭ꯔꯦ꯫" ꯇꯥꯟꯖꯥꯗꯨꯗ ꯄꯥꯟꯊꯣꯏ ꯃꯆꯥꯒꯤ ꯀꯥꯗ ꯆꯪꯂꯛꯑꯒ ꯃꯃꯥ ꯆꯪꯂꯛꯄ ꯎꯕꯗ ꯅꯤꯡꯊꯤꯅ, "ꯃꯥ, ꯂꯨꯍꯣꯡꯕ ꯆꯠꯂꯣꯏꯗ꯭ꯔꯣ?" ꯄꯥꯟꯊꯣꯏꯅ, "ꯕꯕꯥꯅ ꯉꯁꯥꯏꯅ ꯆꯠꯂꯨꯔꯦ, ꯑꯗꯨ ꯂꯨꯍꯣꯡꯕꯗꯤ ꯆꯠꯂꯔꯣꯏ꯫" "ꯀꯩꯒꯤ ꯆꯠꯂꯣꯏꯗꯣꯏꯅꯣ? ꯆꯠꯄꯤꯌꯨ ꯌꯥꯗ꯭ꯔꯣ? ꯑꯩꯁꯨ ꯆꯠꯇ꯭ꯔꯦ꯫ ꯃꯥ ꯌꯥꯝ ꯅꯨꯡꯉꯥꯏꯔꯝꯃꯔꯣꯏꯌꯦ꯫" "ꯍꯣꯏ, ꯅꯪ ꯅꯥꯕ ꯐꯔꯒ ꯄꯨꯟꯅ ꯆꯠꯂꯁꯤ ꯃꯣꯏꯗ꯫ ꯍꯧꯖꯤꯛꯇꯤ ꯅꯪ ꯀꯩꯁꯨ ꯈꯟꯖꯤꯜꯂꯨꯔꯅꯤ꯫" "ꯑꯗꯨ ꯃꯥ, ꯑꯩꯒꯤ ꯔꯤꯖꯜꯇꯨ ꯈꯪꯂꯕ꯭ꯔꯥ?" "ꯍꯌꯦꯡ ꯄꯨꯔꯛꯑꯅꯤ, ꯑꯗꯨꯒ ꯈꯪꯉꯅꯤ꯫ ꯑꯗꯨ ꯅꯪ ꯅꯁꯥꯗꯨ ꯀꯩꯁꯨ ꯇꯧꯗ꯭ꯔꯕꯣ?" "ꯁꯣꯔ ꯍꯣꯟꯕꯗꯤ ꯈꯔ ꯈꯔ ꯋꯥꯏ꯫" ꯄꯥꯟꯊꯣꯏ ꯄꯥꯈꯠꯅ, "ꯍꯧꯖꯤꯛꯂꯣ? ꯍꯣꯁꯄꯤꯇꯥꯜ ꯆꯠꯁꯤ ꯑꯗꯨꯗꯤ, ꯑꯩ ꯕꯕꯥ ꯀꯧꯒꯦ꯫" ꯅꯤꯡꯊꯤꯅ, "ꯃꯥ, ꯄꯥꯈꯠꯀꯅꯨ, ꯀꯩꯁꯨ ꯇꯧꯔꯣꯏꯌꯦ꯫ ꯑꯗꯣ ꯃꯥ, ꯏꯁꯤꯡ ꯈꯤꯇ ꯊꯛꯀꯦ꯫" "ꯃꯃꯥ ꯄꯨꯔꯛꯀꯦ꯫" ꯑꯁꯤ ꯍꯥꯏꯔꯒ ꯄꯥꯟꯊꯣꯏ ꯃꯆꯥꯒꯤ ꯀꯥꯗꯒꯤ ꯊꯣꯛꯂꯛꯑꯒ ꯂꯣꯟꯅ ꯀꯞꯆꯩ꯫ ꯑꯗꯨꯒ ꯆꯥꯛꯈꯨꯝꯗꯒꯤ ꯆꯪꯂꯒ ꯏꯁꯤꯡ ꯂꯧꯔꯒ ꯊꯣꯛꯂꯛꯄꯗ ꯂꯣꯌꯥꯗꯨ ꯐꯝꯂꯒ ꯂꯩꯔꯝꯃꯤ꯫ ꯄꯥꯟꯊꯣꯏ ꯂꯣꯌꯥꯒꯤ ꯃꯅꯥꯛꯇ ꯆꯪꯁꯤꯜꯂꯒ, "ꯔꯤꯖꯜꯗꯨ ꯀꯔꯤ ꯑꯣꯏꯔꯝꯂꯦ ꯍꯥ? ꯑꯩꯈꯣꯏꯅ ꯆꯤꯡꯅꯔꯤꯁꯤ ꯆꯨꯝꯂꯕ꯭ꯔꯥ?" ꯂꯣꯌꯥ ꯃꯊ꯭ꯋꯥꯏ ꯋꯥꯅ, "ꯆꯨꯝꯃꯦ꯫" ꯄꯥꯟꯊꯣꯏ ꯄꯥꯈꯠꯅ ꯃꯄꯤ ꯏꯔꯥ ꯆꯦꯟꯅ, "ꯌꯥꯔꯣꯏ, ꯃꯗꯨ ꯑꯣꯏꯕ ꯌꯥꯔꯣꯏ꯫ ꯑꯩꯒꯤ ꯏꯆꯥ ꯀꯩꯁꯨ ꯇꯧꯗꯦ꯫" ꯂꯣꯌꯥꯁꯨ ꯃꯄꯤ ꯏꯔꯥ ꯆꯦꯟꯅ, "ꯅꯪ ꯑꯩꯒꯤ ꯏꯆꯥꯁꯦ ꯑꯩꯈꯣꯏꯒꯤ ꯏꯅꯥꯛꯇ ꯀꯨꯏꯅ ꯂꯩꯌꯨ ꯇꯝꯂꯝꯗ꯭ꯔꯕ ꯃꯥꯜꯂꯦ꯫" "ꯌꯥꯔꯣꯏ, ꯌꯥꯔꯣꯏ, ꯀꯨꯏꯅ ꯂꯩꯇꯕ ꯌꯥꯔꯣꯏꯌꯦ꯫" ꯑꯁꯤ ꯍꯥꯏꯔꯒ ꯑꯉꯥꯎꯕꯤꯗꯧꯅ ꯀꯞꯂꯛꯏ꯫ "ꯃꯃꯥ, ꯀꯞꯀꯅꯨꯅꯦ꯫ ꯅꯆꯥꯅ ꯇꯥꯔꯒ ꯀꯔꯤꯅꯤ ꯈꯟꯅꯤ? ꯅꯪ ꯑꯩꯈꯣꯏ ꯏꯆꯥꯊꯣꯏꯒꯤ ꯄꯦꯟꯅꯅꯕ ꯁꯦꯕꯥ ꯇꯧ꯫ ꯃꯅꯥꯛꯇꯒꯤ ꯍꯦꯟꯗꯣꯛꯀꯅꯨ꯫" ꯄꯥꯟꯊꯣꯏ ꯀꯞꯂꯒ ꯂꯩ꯫ ꯂꯣꯌꯥꯅ, "ꯀꯞꯀꯅꯨ꯫ ꯆꯠꯂꯣ, ꯏꯆꯥꯊꯣꯏꯒꯤ ꯃꯅꯥꯛꯇ ꯂꯩꯔꯨꯁꯣ꯫ ꯃꯊꯟꯇ ꯂꯩꯕ ꯅꯨꯡꯉꯥꯏꯔꯝꯃꯣꯏ꯫ ꯅꯪꯅ ꯃꯥꯕꯨ ꯋꯥꯈꯜ ꯅꯨꯡꯉꯥꯏꯍꯜꯂꯨ꯫ ꯀꯞꯀꯅꯨ꯫ ꯆꯠꯂꯣ, ꯑꯉꯥꯡ ꯃꯅꯥꯛꯇ꯫" ꯄꯥꯟꯊꯣꯏ ꯃꯄꯤꯗꯨ ꯇꯩꯊꯣꯛꯂꯒ ꯃꯊ꯭ꯋꯥꯏ ꯋꯥꯅ ꯃꯆꯥꯒꯤ ꯀꯥꯗ ꯆꯪꯈ꯭ꯔꯦ꯫ ꯂꯣꯌꯥꯁꯨ ꯃꯊ꯭ꯋꯥꯏ ꯅꯨꯡꯉꯥꯏꯇꯅ ꯐꯝꯂꯒ ꯂꯩ꯫ ꯋꯥꯈꯜꯗꯅ, "ꯑꯁꯨꯛ ꯀꯨꯏꯕ ꯃꯇꯝꯁꯦ ꯀꯩꯁꯨ ꯍꯥꯏꯗ꯭ꯔꯒ, ꯑꯗꯨꯒ ꯑꯩꯅ ꯆꯠꯂꯗꯤ ꯀꯔꯤꯅꯤ ꯈꯟꯅꯤ? ꯑꯗꯨꯕꯨ ꯆꯠꯇꯕꯗꯤ ꯌꯥꯗꯦ꯫" ꯒ꯭ꯔꯤꯁꯟꯅ, "ꯚꯥꯏ, ꯂꯥꯡꯂꯦꯟꯒꯤ ꯂꯨꯍꯣꯡꯕ ꯆꯠꯂꯣꯏꯗ꯭ꯔꯣ?" ꯇꯣꯝꯊꯤꯟꯅ, "ꯅꯣꯏ ꯅꯄꯥꯃꯩ ꯆꯠꯀꯗ꯭ꯔꯣ? ꯑꯗꯨꯛ ꯌꯥꯝ ꯅꯨꯡꯁꯤꯕꯤ ꯃꯥꯅ ꯑꯇꯣꯞꯄꯗ ꯂꯨꯍꯣꯡꯕꯗꯣ ꯌꯦꯡꯕ ꯉꯝꯃꯣꯏꯌꯦ꯫" "ꯑꯁꯨꯛ ꯅꯨꯡꯁꯤꯕꯗꯣ ꯃꯤꯉꯣꯟꯗ ꯀꯩꯗꯧꯕꯩ ꯄꯤꯊꯣꯛꯏꯅꯣ? ꯌꯥꯔꯦ, ꯃꯥꯒꯤ ꯋꯥꯔꯤ ꯇꯣꯛꯁꯦ꯫ ꯑꯗꯣ ꯅꯪ ꯅꯤꯡꯊꯤꯒꯤ ꯄꯥꯎ ꯇꯥꯗ꯭ꯔꯣ?" "ꯐꯥꯎꯅꯩ, ꯌꯥꯝ ꯇꯣꯏꯅꯗꯤ ꯐꯥꯎꯅꯗꯦ꯫ ꯑꯩꯅ ꯅꯨꯡꯁꯤ ꯍꯥꯏꯔꯛꯑꯗꯤ ꯃꯤꯁꯤꯡꯁꯦ ꯂꯣꯏꯅ ꯆꯠꯈꯤꯕ꯭ꯔꯥ ꯀꯩꯅꯣꯝ ꯇꯧꯏ꯫ ꯅꯤꯡꯊꯤꯁꯨ ꯍꯟꯗꯛꯁꯦ ꯀꯩꯅꯣꯝ ꯇꯧꯏ꯫" "ꯅꯤꯡꯊꯤ ꯍꯧꯖꯤꯛ ꯍꯧꯖꯤꯛ ꯅꯥꯗꯨꯅ ꯂꯩꯔꯤ ꯍꯥꯏꯌꯦ꯫" "ꯑꯦ, ꯅꯤꯡꯊꯤꯕꯣ? ꯀꯔꯤ ꯑꯣꯏꯅ ꯉꯝꯗ꯭ꯔꯤꯕ?" "ꯑꯗꯨꯗꯤ ꯈꯪꯗꯦ꯫ ꯃꯥꯁꯨ ꯑꯩꯉꯣꯟꯗꯗꯤ ꯀꯩꯁꯨ ꯍꯥꯏꯗꯦ꯫ ꯑꯗꯨ ꯅꯨꯃꯤꯠ 5ꯅꯤꯃꯨꯛꯇꯤ ꯁꯨꯔꯝꯂꯅꯤ ꯄꯥꯎ ꯐꯥꯎꯅꯗꯕ꯫ ꯑꯗꯣ ꯍꯟꯗꯛꯇꯤ ꯑꯩꯁꯨ ꯊꯕꯛꯇꯤ ꯈꯔ ꯆꯤꯟꯕ꯫ ꯑꯗꯨꯗ ꯃꯥꯒꯤ ꯃꯇꯧꯗꯨꯗ ꯐꯣꯟꯁꯨ ꯇꯧꯗ꯭ꯔꯕ꯫ ꯃꯥꯅ ꯇꯧꯔꯒ ꯑꯣꯏꯅ ꯁꯥꯟꯅꯔꯕ꯫" "ꯑꯗꯨ ꯅꯪꯁꯨ ꯆꯠꯂꯒ ꯍꯥꯏꯐꯦꯠ ꯍꯪꯉꯨꯁꯣ꯫ ꯀꯣꯂꯦꯖꯀ ꯁꯨꯡꯀꯥ ꯀꯥꯈꯤꯗ꯭ꯔꯦ꯫ ꯀꯨꯏꯔꯦ ꯃꯥꯅ ꯀꯣꯂꯦꯖ ꯀꯥꯔꯛꯇ꯭ꯔꯤꯁꯦ꯫ ꯀꯔꯤ ꯑꯣꯏꯅ ꯉꯝꯗ꯭ꯔꯤꯅꯣꯗꯣ?" "ꯍꯣꯏ,